ꯒꯦꯠꯇꯨ ꯍꯥꯡꯂꯤꯕꯅꯤꯅ ꯅꯨꯄꯤ ꯑꯅꯤꯅ ꯋꯥ ꯀꯟꯅ ꯉꯥꯡꯅꯕꯗꯨ ꯇꯥꯔꯝꯃꯤ꯫ "ꯍꯨꯏ ꯂꯣꯏꯅꯤꯗꯤ ꯈꯪꯂꯒ ꯍꯨꯏ ꯐꯥꯖꯤꯟꯅꯤ ꯈꯪꯗ꯭ꯔꯗꯤ ꯀꯩꯗꯧꯕꯒꯤ ꯂꯣꯏꯔꯤꯅꯣ ꯁꯤꯅꯤ?" ꯅꯨꯄꯤ ꯑꯃꯗꯨꯅ ꯑꯃꯨꯛ, "ꯃꯌꯥꯝꯒ ꯃꯥꯟꯅꯗꯕ ꯍꯨꯏꯅꯦ ꯃꯈꯣꯏꯒꯤ ꯍꯨꯏꯁꯦ꯫ ꯑꯗꯨꯁꯨ ꯑꯃꯠꯇꯒ ꯅꯠꯇꯦ, ꯑꯅꯤꯅꯤ꯫ ꯀꯌꯥꯝ ꯌꯥꯝꯃꯦ ꯃꯈꯣꯏ ꯑꯅꯤꯅ ꯁ꯭ꯋꯥꯏꯗ ꯂꯣꯏꯕ ꯌꯦꯟ ꯉꯥꯅꯨ ꯍꯥꯠꯂꯒ ꯍꯨꯟꯗꯣꯛꯂꯝꯃꯤꯁꯦ?" ꯋꯥꯔꯤ ꯁꯥꯟꯅꯕꯗꯨ ꯖꯦꯀꯣꯕꯅ ꯇꯥꯗꯨꯅ ꯄ꯭ꯔꯞ ꯄ꯭ꯔꯞ ꯒꯦꯠꯇ ꯊꯣꯛꯂꯛꯏ꯫ "ꯅꯦꯅꯦ ꯀꯕꯣꯛꯂꯩ, ꯀꯅꯥꯒꯤ ꯌꯦꯟ ꯉꯥꯅꯨ ꯍꯥꯠꯂꯝꯃꯒꯦ?" "ꯍꯣ, ꯑꯩꯈꯣꯏꯒꯤ ꯉꯥꯅꯨ ꯃꯄꯤ 17ꯄꯨ ꯄꯨꯂꯞ ꯍꯥꯠꯇꯣꯛꯄꯤꯔꯝꯃꯦꯗꯅ, ꯑꯗꯨꯏꯅꯤ꯫" "ꯀꯅꯥꯒꯤ ꯍꯨꯏꯅꯅꯣ?" "ꯀꯅꯥꯒꯤ ꯑꯣꯏꯅꯦꯒꯦ? ꯇꯨ, ꯑꯥꯗꯒꯤ ꯊꯤꯀꯥꯗꯥꯔ ꯒꯨꯟꯗꯥꯁꯤꯒꯤ꯫" ꯑꯗꯨ ꯍꯥꯏꯔꯝꯂꯒ ꯅꯨꯄꯤ ꯑꯅꯤꯗꯨ ꯁꯥꯎꯔꯒ ꯉꯥꯡ ꯉꯥꯡꯗꯅ ꯆꯠꯈ꯭ꯔꯦ꯫ ꯂꯥꯞꯇꯛꯅ ꯂꯩꯔꯤꯕ ꯊꯤꯀꯥꯗꯥꯔ ꯅꯨꯄꯥꯗꯨꯒꯤ ꯌꯨꯝ ꯑꯗꯨ ꯖꯦꯀꯣꯕꯅ ꯃꯨꯟꯅ ꯌꯦꯡꯉꯤ꯫ ꯅꯨꯄꯥ ꯑꯗꯨ ꯑꯇꯩ ꯀꯅꯥꯁꯨ ꯅꯠꯇꯦ, ꯔꯣꯖꯔꯒꯤ ꯃꯄꯥꯆꯧ ꯊꯤꯀꯥꯗꯥꯔ ꯔꯝꯕꯣꯅꯤ꯫ ꯖꯦꯀꯣꯕ ꯃꯥꯒꯤ ꯌꯦꯟ ꯉꯥꯅꯨ ꯃꯌꯥꯝ ꯑꯃ ꯍꯥꯠꯂꯝꯕꯗꯨ ꯅꯤꯡꯁꯤꯡꯂꯛꯏ꯫ ꯃꯃꯤꯠ ꯑꯗꯨ ꯈꯥꯔꯞ ꯌꯦꯡꯂꯗꯨꯅ ꯒꯦꯠꯇꯨ ꯁꯠ ꯂꯣꯟꯁꯤꯜꯂꯤ꯫ ꯃꯀꯣꯟꯗ ꯂꯩꯔꯤꯕ ꯃꯥꯒꯤ ꯍꯨꯏ ꯑꯍꯨꯝꯗꯨꯗ ꯃꯨꯟꯅ ꯌꯦꯡꯖꯩ꯫ "ꯕ꯭ꯂꯦꯀꯤ, ꯆꯣꯃꯤ, ꯑꯦꯜꯁꯤ, ꯍꯌꯦꯡꯗꯒꯤ ꯅꯣꯏ ꯑꯍꯨꯝꯕꯨ ꯑꯩꯅ ꯃꯐꯝ ꯑꯃꯗ ꯄꯩꯁꯥ ꯍꯩꯊꯔꯒ ꯇ꯭ꯔꯦꯅꯤꯡ ꯇꯧꯕ ꯊꯥꯔꯅꯤ꯫ ꯃꯤꯒꯤ ꯑꯣꯏꯔꯒꯅ ꯃꯤ ꯃꯁꯦꯟ, ꯁꯥꯒꯤ ꯑꯣꯏꯔꯒꯅ ꯁꯥ ꯃꯁꯦꯜ ꯉꯝꯊꯣꯛꯅꯍꯟꯒꯅꯤ꯫ ꯈꯪꯅꯤ, ꯁꯤꯗꯩꯗꯤ ꯌꯦꯡ ꯇꯥꯔꯦ꯫" ꯖꯦꯀꯣꯕꯅ ꯐꯣꯟꯗꯨ ꯂꯧꯊꯣꯛꯂꯒ ꯀꯅꯥꯗꯅꯣ ꯋꯥꯔꯤ ꯁꯥꯟꯅꯔꯝꯃꯤ꯫ "ꯍꯌꯦꯡꯗꯒꯤ ꯌꯥꯒꯗ꯭ꯔꯣ? ꯆꯍꯤ ꯑꯃꯕꯨꯗꯤ ꯐꯥꯔꯦ, ꯍꯨꯏ ꯑꯍꯨꯝꯅꯦ, ꯂꯣꯀꯦꯜꯒꯤꯅꯦ꯫ ꯏꯌꯥꯝꯕ, ꯗꯣꯒ ꯂꯚꯔꯅꯤ ꯍꯥꯏꯔꯒ ꯐꯣꯔꯦꯟꯒꯤ ꯍꯨꯏ ꯅꯠꯇꯦ ꯀꯥꯏꯅꯒ ꯃꯤꯔꯥꯏꯕꯗꯨꯗꯤ ꯇꯧꯕꯤꯒꯅꯨ꯫ ꯂꯣꯀꯦꯜꯒꯤ ꯍꯨꯏꯁꯨ ꯍꯨꯏꯅꯦ, ꯏꯐꯝꯗꯨꯗꯤ ꯆꯞ ꯃꯥꯟꯅꯩ꯫ ꯅꯈꯣꯏꯅ ꯃꯌꯥꯝꯒꯤ ꯂꯧꯔꯤꯕ ꯐꯤꯗꯨ ꯑꯩꯁꯨ ꯑꯗꯨꯝ ꯄꯤꯖꯒꯦ꯫" "ꯍꯣꯏ, ꯍꯣꯏ, 8,500꯫ ꯍꯣꯏ, ꯑꯗꯨꯗꯤ 25,500 ꯇꯥꯔꯦꯀꯣ, ꯊꯥ ꯑꯃꯗ꯫ ꯃꯈꯣꯏ ꯑꯍꯨꯝꯒꯤ꯫ ꯍꯣꯏ, ꯀꯥꯏꯗꯦ, ꯑꯩ ꯄꯤꯖꯒꯦ꯫ ꯊꯥ ꯀꯌꯥꯃꯨꯛ ꯑꯣꯏꯅꯤ?" "6 ꯃꯟꯊ꯫ ꯑꯣꯀꯦ, ꯑꯣꯀꯦ, ꯐꯔꯦ, ꯊꯝꯖꯔꯒꯦ, ꯌꯥꯝ ꯅꯨꯡꯉꯥꯏꯖꯔꯦ꯫" ꯐꯣꯟꯗꯨ ꯊꯝꯅꯈ꯭ꯔꯦ꯫ ꯁꯣꯝꯗꯅ ꯔꯣꯁꯅꯤꯅ ꯃꯆꯥꯅꯨꯄꯥ ꯑꯍꯜꯗ ꯐꯣꯟ ꯇꯧꯔꯝꯃꯤ꯫ ꯍꯜꯂꯣ, ꯏꯃꯥ, ꯄꯩꯁꯥ ꯊꯥꯈ꯭ꯔꯕꯣ? ꯍꯩ, ꯇꯥꯅꯤꯡꯗꯦꯀꯣ, ꯏꯃꯥ ꯁꯥꯎꯍꯜꯂꯛꯀꯅꯨ꯫ MAꯕꯨ ꯆꯍꯤ 7 ꯆꯪꯕ꯭ꯔꯣ ꯍꯥ? ꯄꯩꯁꯥ ꯀꯌꯥꯝ ꯌꯥꯝꯃꯦ ꯅꯪꯅ ꯂꯣꯏꯁꯤꯟꯈ꯭ꯔꯤꯁꯦ? ꯑꯩꯅ ꯐꯣꯟ ꯇꯧꯔꯛꯂꯤꯕꯁꯦ ꯑꯇꯩꯒꯤ ꯅꯠꯇꯦ, ꯖꯦꯀꯤꯗꯨ ꯐꯣꯟ ꯄꯥꯏꯔꯛꯇꯦ, ꯃꯥꯒ ꯄꯨꯟꯕ꯭ꯔꯣ? ꯇꯁꯦꯡꯕꯗꯤ ꯔꯣꯀꯤꯒ ꯖꯦꯀꯤꯒ ꯂꯩꯃꯤꯟꯅꯕꯅꯤ, ꯃꯌꯨꯝꯗ ꯆꯩꯅꯦꯅ ꯍꯥꯏꯖꯤꯟꯅꯕꯅꯤ꯫ ꯔꯣꯀꯤꯅ, "ꯍꯣꯔꯦꯟ ꯆꯠꯂꯨꯒꯦ, ꯀꯩꯁꯨ ꯂꯥꯞꯅꯗꯦ, ꯀꯩꯗꯧꯕ ꯌꯥꯎꯔꯒꯦ?" ꯃꯥꯅ ꯃꯅꯥꯎꯒꯤ ꯐꯣꯟ ꯅꯝꯕꯔ ꯍꯪꯕꯗꯨ ꯂꯧꯔꯛꯑꯦ ꯍꯥꯏꯒꯦ ꯇꯧꯕꯅꯤ꯫ ꯑꯣ, ꯑꯗꯨꯒꯤ ꯑꯣꯏꯔꯗꯤ ꯑꯩꯉꯣꯟꯗ ꯑꯗꯨꯝ ꯍꯥꯏꯔꯛꯑꯣ꯫ ꯑꯣ, ꯍꯣꯏ, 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 ꯍꯥꯏꯔꯛꯑꯒꯦ꯫ ꯖꯦꯀꯣꯕꯀꯤ ꯐꯣꯟ ꯅꯝꯕꯔꯗꯨ ꯔꯣꯁꯅꯤꯅ ꯃꯆꯥꯅꯨꯄꯥꯗ ꯄꯤꯔꯝꯃꯤ꯫ ꯔꯣꯀꯤꯅ, "ꯐꯔꯦ, ꯑꯗꯨꯗꯤ ꯊꯝꯃꯒꯦꯀꯣ꯫" "ꯍꯣꯏ, ꯍꯣꯏ, ꯅꯤꯡꯊꯤꯖꯅ ꯂꯩꯌꯨꯀꯣ, ꯉꯥꯎꯁꯤꯟꯅꯒꯅꯨ ꯑꯆꯧꯕ꯫" "ꯍꯣꯏꯕ ꯏꯃꯥ, ꯊꯝꯃꯦ꯫" ꯖꯦꯀꯤꯅ ꯍꯥꯏꯕꯗꯒꯤ ꯔꯣꯀꯤꯁꯨ ꯂꯣꯏꯅ ꯈꯪꯂꯕꯅꯤ꯫ ꯅꯤꯁꯥꯗ ꯂꯥꯏꯆꯨꯔꯕꯅꯤꯅ ꯀꯅꯥꯗꯒꯤ ꯄꯩꯁꯥ ꯈꯦꯠꯁꯤꯒꯦ ꯈꯟꯗꯨꯅ ꯂꯩꯔꯛꯂꯕꯅꯤ꯫ ꯖꯦꯀꯣꯕꯁꯨ ꯍꯧꯖꯤꯛꯇꯤ ꯄꯩꯁꯥ ꯄꯥꯏꯔꯦ ꯇꯥꯕꯗꯒꯤ ꯔꯣꯀꯤꯅ ꯑꯣꯏꯅ ꯐꯣꯟꯗꯨ ꯇꯧꯔꯝꯃꯤ꯫ ꯅꯝꯕꯔ ꯈꯪꯗꯕ ꯑꯃ ꯂꯥꯛꯄꯗꯨꯗ ꯖꯦꯀꯣꯕꯅ, "ꯀꯅꯥꯅꯣ ꯁꯤꯅ ꯑꯃꯨꯛ? ꯍꯜꯂꯣ? ꯍꯜꯂꯣ, ꯖꯦꯀꯣꯕ, ꯅꯨꯡꯉꯥꯏꯔꯤꯕꯣ?" "ꯀꯅꯥ?" "ꯑꯩꯅꯦ, ꯅꯣꯏ ꯗꯥ ꯔꯣꯀꯤꯅꯦ, ꯈꯪꯗ꯭ꯔꯕꯣ?" "ꯑꯣ, ꯈꯪꯉꯦ, ꯈꯪꯉꯦ, ꯗꯥ ꯔꯣꯀꯤ, ꯅꯨꯡꯉꯥꯏꯔꯤꯌꯦ꯫ ꯏꯌꯥꯝꯕꯗꯤ ꯀꯝꯗꯧꯔꯤꯒꯦ?" ꯔꯣꯀꯤ ꯀꯗꯔ ꯇꯧꯕ ꯍꯧꯔꯛꯏ꯫ "ꯑꯩꯁꯦ ꯒꯥꯔꯤ ꯑꯦꯛꯁꯤꯗꯦꯟ ꯊꯣꯛꯇꯅ ꯈꯣꯡ ꯌꯦꯠꯁꯦ ꯕꯦꯟꯗꯦꯖ ꯌꯦꯠꯂꯒ ꯂꯩꯔꯤꯌꯦ꯫" ꯖꯦꯀꯣꯕ ꯉꯛꯅ, "ꯀꯩꯅꯣ ꯍꯥꯏꯁꯤꯕꯣ? ꯀꯌꯥꯝ ꯊꯤꯅ ꯁꯣꯛꯀꯦ? ꯀꯌꯥꯝ ꯀꯨꯏꯔꯒꯦ?" "ꯍꯞꯇꯥ 2ꯃꯨꯛꯇꯤ ꯁꯨꯔꯦ꯫ ꯑꯗꯣ ꯏꯃꯥꯗ ꯄꯩꯁꯥ ꯍꯥꯏꯗꯧꯁꯨ ꯋꯥꯔꯤꯕꯅꯤꯅ ꯀꯩꯁꯨ ꯍꯥꯏꯕ ꯉꯝꯗ꯭ꯔꯦ꯫ ꯅꯣꯏ ꯇꯥꯃꯣ ꯌꯥꯏꯁꯨ ꯃꯈꯨꯠ ꯌꯦꯠꯇꯨ ꯁꯣꯛꯄꯅꯦ꯫ ꯃꯤꯔꯝꯁꯤꯗ ꯄꯩꯁꯥ ꯄꯨꯐꯝꯁꯨ ꯂꯩꯇ, ꯌꯥꯝ ꯋꯥꯔꯦ ꯑꯩꯈꯣꯏꯁꯦ꯫" ꯖꯦꯀꯣꯕ ꯑꯁꯦꯡꯕ ꯑꯣꯏꯔꯕꯣꯏ ꯅꯤꯡꯗꯅ ꯅꯨꯡꯉꯥꯏꯇꯅ, "ꯗꯥ ꯔꯣꯀꯤ, ꯑꯩꯈꯣꯏ ꯗꯥ ꯌꯥꯏꯗꯨꯕꯨ ꯊꯕꯛ ꯇꯧꯔꯕꯣ?" "ꯄ꯭ꯔꯥꯏꯚꯦꯠ ꯖꯣꯕꯅꯕꯨ ꯀꯌꯥꯝ ꯐꯪꯅꯤꯒꯦ? ꯐꯪꯂꯁꯨ ꯆꯥꯕꯒ ꯀꯥ ꯚꯔꯥ ꯍꯨꯟꯕꯒ ꯆꯠꯊꯣꯛ ꯆꯠꯁꯤꯟꯒꯤ ꯊꯥꯎꯒꯗ ꯑꯝꯍꯥꯅꯤꯗ꯫" ꯖꯦꯀꯣꯕ ꯅꯨꯡꯉꯥꯏꯇꯅ, "ꯑꯩꯈꯣꯏ ꯗꯥ ꯆꯧꯁꯨ ꯂꯩꯈꯤꯗ꯭ꯔꯦ꯫ ꯆꯥꯎꯅ ꯊꯧꯔꯝꯗꯨ ꯄꯥꯡꯊꯣꯛꯄ ꯌꯥꯗ꯭ꯔꯁꯨ ꯑꯩꯅ ꯀꯣꯅꯨꯡꯗ ꯑꯔꯩꯕ ꯈꯔꯗꯤ ꯀꯠꯂꯒ ꯃꯊꯧ ꯄꯥꯡꯊꯣꯛꯈ꯭ꯔꯦ꯫ ꯆꯍꯤꯒꯤ ꯊꯧꯔꯝꯁꯨ ꯀꯣꯅꯨꯡꯗ ꯑꯗꯨꯝ ꯂꯣꯏꯁꯤꯟꯈ꯭ꯔꯦ꯫ ꯑꯩꯗꯤ ꯑꯩꯈꯣꯏ ꯃꯥꯅ ꯖꯦꯀꯤꯗ ꯍꯥꯏꯔꯛꯂꯒ ꯈꯪꯉꯦ꯫ ꯑꯩꯈꯣꯏꯗꯤ ꯀꯔꯤꯝꯇ ꯄꯥꯎꯁꯨ ꯇꯥꯗꯦ, ꯈꯪꯗꯦ꯫ ꯌꯥꯝ ꯅꯨꯡꯉꯥꯏꯇꯦ ꯄꯥꯎꯗꯨ ꯇꯥꯕꯗ꯫ ꯑꯗꯣ ꯅꯣꯏ ꯃꯃꯥ ꯕꯕꯥꯗꯤ?" ꯍꯪꯂꯛꯏꯕ ꯋꯥꯍꯪꯗꯨ ꯇꯥꯕꯗ ꯖꯦꯀꯣ ꯃꯄꯤ ꯏꯍꯧꯔꯛꯏ꯫ ꯇꯞꯅ, "ꯃꯈꯣꯏꯒꯤ ꯄꯥꯎ ꯀꯔꯤꯁꯨ ꯇꯥꯈꯤꯗ꯭ꯔꯦ꯫ ꯏꯃꯥ ꯏꯄꯥ ꯂꯩꯇ꯭ꯔꯕ ꯄꯤꯗꯠ ꯄꯥꯗꯠꯄ ꯃꯆꯥ ꯍꯥꯏꯕꯗꯣ ꯑꯩ ꯑꯣꯏꯍꯧꯔꯦ, ꯏꯌꯥꯝꯕ꯫" "ꯍꯦ, ꯑꯗꯨꯝꯅ ꯍꯥꯏꯅꯨ, ꯑꯩꯈꯣꯏ ꯃꯌꯥꯝ ꯂꯩꯁꯤꯗꯤ꯫ ꯁꯨꯇꯤ ꯊꯣꯛꯂꯛꯄ ꯌꯥꯗꯕꯒꯤ ꯂꯩꯕꯅꯦ꯫ ꯑꯗꯨ ꯏꯌꯥꯝꯕ, ꯑꯩꯈꯣꯏ ꯗꯥꯌꯥꯏꯒ ꯂꯩꯃꯤꯟꯅꯕ꯭ꯔꯣ?" "ꯍꯥꯟꯅ ꯂꯩꯃꯤꯟꯅꯔꯝꯃꯦ, ꯍꯧꯖꯤꯛꯇꯤ ꯂꯩꯃꯤꯟꯅꯗ꯭ꯔꯦ꯫ ꯃꯥꯁꯨ ꯊꯕꯛ ꯆꯠꯇ꯭ꯔꯕꯅꯤꯅ ꯋꯥꯔꯕꯅꯦ꯫ ꯑꯩꯁꯨ ꯋꯥꯔꯕꯅꯤꯅ ꯃꯇꯦꯡ ꯄꯥꯡꯕ ꯉꯝꯗ꯭ꯔꯦ꯫ ꯏꯃꯥ ꯄꯥꯕꯨꯡꯗ ꯄꯩꯁꯥ ꯍꯥꯏꯗꯧꯁꯨ ꯉꯝꯗ꯭ꯔꯕꯅꯤꯅ ꯏꯃꯥꯟꯅꯕꯁꯤꯡꯗꯒꯤ ꯄꯩꯁꯥ ꯄꯨꯔꯤꯕꯅꯦ꯫ ꯑꯗꯣ ꯑꯩ ꯅꯉꯣꯟꯗ ꯀꯩꯅꯣꯝꯗꯤ ꯍꯥꯏꯅꯤꯡꯕꯅꯦ꯫" "ꯍꯥꯏꯌꯣ ꯏꯌꯥꯝꯕ꯫" "ꯅꯪ ꯄꯩꯁꯥ ꯂꯩꯒꯗ꯭ꯔꯣ?" ꯖꯦꯀꯣꯕ ꯉꯥꯏꯍꯥꯛ ꯈꯟꯖꯥꯟꯅꯩ꯫ ꯃꯃꯥ ꯏꯕꯦꯝꯃꯅ ꯄꯨꯈꯤꯕ ꯄꯩꯁꯥꯗꯨꯐꯥꯎ ꯄꯤꯔꯛꯇ꯭ꯔꯤꯕꯅꯤꯅ꯫ ꯑꯗꯨꯕꯨ ꯃꯤꯔꯝꯗ ꯂꯩꯕꯅꯤꯅ ꯁꯦꯜꯒꯤ ꯑꯋꯥꯕ ꯂꯩꯔꯝꯒꯅꯤ ꯈꯜꯂꯒ ꯅꯨꯡꯉꯥꯏꯇ꯭ꯔꯗꯨꯅ, "ꯀꯌꯥꯃꯨꯛꯅꯣ?" "ꯑꯩꯁꯦ ꯆꯦꯛꯑꯞ ꯆꯠꯇꯧꯕ, ꯑꯗꯒꯤ ꯍꯤꯗꯥꯛ ꯂꯥꯡꯊꯛꯀꯤ, ꯀꯥ ꯚꯔꯥꯒꯤꯁꯨ, ꯅꯣꯏ ꯗꯥꯌꯥꯒꯤꯁꯨ ꯄꯨꯟꯅ 70Kꯃꯨꯛꯇꯤ ꯗꯔꯀꯥꯔ ꯑꯣꯏꯌꯦ꯫ ꯑꯩꯉꯣꯟꯗꯗꯤ 50Kꯃꯨꯛꯇꯤ ꯂꯩꯌꯦ꯫" "ꯑꯣ, ꯑꯗꯨ ꯑꯣꯏꯔꯁꯨ ꯌꯥꯏꯌꯦ꯫ ꯐꯔꯦ, ꯑꯩ ꯀꯥꯞꯄꯛꯑꯒꯦ꯫ ꯑꯦꯀꯥꯎꯟ ꯅꯝꯕꯔꯗꯨ ꯊꯥꯔꯛꯑꯣ꯫ ꯁꯤꯒꯤ ꯅꯝꯕꯔꯁꯤꯗ ꯋꯥꯆꯞ ꯄꯥꯏꯌꯦ꯫" "ꯍꯣꯏ, ꯌꯥꯏꯌꯦ, ꯊꯥꯔꯛꯑꯒꯦ꯫" ꯐꯣꯟꯗꯨ ꯊꯝꯅꯈ꯭ꯔꯦ꯫ ꯖꯦꯀꯣꯕꯁꯨ ꯄꯪꯕꯗꯤ ꯅꯠꯇꯦ, ꯑꯗꯨꯕꯨ ꯅꯨꯡꯉꯥꯏꯇꯕ ꯀꯧꯕꯅꯤꯅ ꯃꯇꯦꯡ ꯄꯥꯡꯕꯤꯒꯦ ꯈꯟꯕꯒꯤꯅꯤ꯫ ꯔꯣꯀꯤ ꯀꯔꯝꯕ ꯅꯨꯄꯥꯅꯣ ꯍꯥꯏꯕꯁꯨ ꯈꯪꯗꯕꯗꯤ ꯅꯠꯇꯦ, ꯑꯗꯨꯃꯛꯅ ꯍꯥꯏꯔꯛꯂꯤꯕ ꯄꯩꯁꯥꯗꯨ ꯁꯨꯅ ꯄꯤꯗ꯭ꯔꯤꯕꯅꯤ꯫ ꯄꯩꯁꯥꯗꯨ ꯆꯣꯞꯄ ꯔꯣꯀꯤꯗꯨ ꯏꯀꯨꯏ ꯀꯨꯏꯗꯅ ꯑꯦꯀꯥꯎꯟ ꯅꯝꯕꯔꯗꯨ ꯋꯥꯆꯞꯇ ꯊꯥꯔꯛꯑꯝꯃꯤ꯫ ꯖꯦꯀꯣꯕꯁꯨ ꯄꯟꯊꯕ ꯇꯧꯗꯅ ꯄꯩꯁꯥꯗꯨ ꯀꯥꯞꯄꯤꯈꯤ꯫ ꯑꯁꯨꯝꯅ ꯃꯇꯝ ꯈꯔ ꯂꯩꯔꯒ ꯖꯦꯀꯣꯕꯀꯤ ꯌꯨꯝꯁꯨ ꯄꯨꯔꯥ ꯁꯥꯕ ꯂꯣꯏꯁꯤꯜꯂꯗꯨꯅ ꯁꯪꯒꯥꯕꯒꯤ ꯅꯨꯃꯤꯠ ꯊꯥ ꯅꯛꯁꯤꯜꯂꯛꯑꯝꯃꯤ꯫ ꯖꯦꯀꯣꯕꯅꯗꯤ ꯆꯍꯤ 1ꯃꯨꯛ ꯆꯪꯅꯤ ꯈꯟꯖꯔꯝꯕꯗꯨ ꯆꯍꯤ 2 ꯍꯦꯟꯅ ꯌꯨꯝꯗꯨ ꯁꯥꯕꯗ ꯆꯪꯈ꯭ꯔꯦ꯫ ꯖꯦꯁꯄꯔꯅ, "ꯑꯩꯈꯣꯏ ꯍꯣꯇꯦꯜꯒꯤ ꯃꯦꯝꯕꯔꯁꯤꯡꯗꯨꯁꯨ ꯏꯟꯚꯥꯏꯠ ꯇꯧꯗꯣꯏꯔꯣ?" ꯖꯦꯀꯣꯕꯅ, "ꯇꯧꯗ꯭ꯔꯗꯤ ꯀꯩꯅꯣ, ꯂꯩꯀꯥꯏꯒꯤ ꯃꯌꯥꯝꯁꯤꯕꯨꯗꯤ ꯑꯩ ꯑꯗꯨꯝ ꯄꯤꯔꯨꯔꯒꯦ꯫" ꯖꯦꯛꯅ, "ꯑꯩꯗꯤ ꯑꯩꯒ꯭ꯌꯥꯅ ꯄꯤꯔꯝꯕ ꯂꯤꯁꯁꯦ ꯄꯨꯔꯒ ꯄꯣꯠ ꯆꯩ ꯂꯩꯕ ꯍꯧꯔꯒꯦ꯫" ꯆꯥꯎꯍꯜꯅ ꯑꯃꯨꯛ, "ꯏꯕꯨꯡꯉꯣ, ꯄꯣꯠ ꯆꯩ ꯂꯩꯕꯗꯨ ꯅꯇꯣꯝꯗ ꯅꯨꯡꯉꯥꯏꯔꯣꯏ, ꯖꯦꯁꯄꯔꯒ ꯆꯠꯃꯤꯟꯅꯔꯣ꯫" "ꯍꯣꯏ ꯀꯀꯥ꯫" ꯖꯦꯀꯣꯕ ꯂꯩꯀꯥꯏꯒꯤ ꯕꯥꯇꯣꯟ ꯄꯤꯕ ꯆꯠꯈ꯭ꯔꯦ꯫ ꯃꯊꯪ ꯃꯊꯪ ꯄꯤꯔꯨꯔꯒ ꯏꯀꯣꯟ ꯀꯣꯟꯅ ꯔꯣꯖꯔ ꯍꯣꯏꯗ ꯂꯥꯛꯏ꯫ ꯃꯤꯑꯣꯏꯕ ꯍꯥꯏꯕꯁꯦ ꯀꯧꯅ ꯉꯥꯡꯅꯔꯤꯉꯩ ꯃꯔꯤ ꯅꯛꯅꯩ, ꯀꯧꯅꯗ꯭ꯔꯕ ꯉꯥꯡꯅꯗ꯭ꯔꯕ ꯃꯇꯝꯗ ꯃꯔꯤꯗꯨꯁꯨ ꯑꯗꯨꯝ ꯂꯥꯞꯅꯈꯤ꯫ ꯂꯩꯀꯥꯏ ꯑꯃꯠꯇꯗ ꯂꯩꯃꯤꯟꯅꯔꯕꯁꯨ ꯅꯣꯡꯃꯇ ꯎꯅꯈꯤꯗꯦ꯫ ꯃꯔꯝꯗꯤ ꯖꯦꯀꯣꯕꯁꯨ ꯃꯊꯧ ꯆꯤꯟꯖꯩ꯫ ꯔꯣꯖꯔ ꯐꯪꯉꯦ ꯉꯥꯎꯕ ꯀꯣꯏꯕ ꯂꯥꯡꯕꯅ ꯃꯊꯧ ꯑꯣꯏꯗꯨꯅ ꯂꯩꯔꯕꯅꯤꯅ꯫ ꯖꯦꯀꯣꯕꯅ ꯒꯦꯠꯇꯨ ꯊꯤꯜꯂꯨꯕꯗ ꯔꯣꯖꯔꯅ ꯍꯥꯡꯇꯣꯔꯛꯏ꯫ ꯑꯅꯤꯗꯨ ꯉꯥꯏꯍꯥꯛ ꯇꯨꯃꯤꯟꯅ ꯂꯦꯞꯄꯤ꯫ ꯖꯦꯀꯣꯕꯅ ꯐꯠ ꯀꯧꯁꯤꯜꯂꯤ, "ꯚꯥꯏ, ꯕꯥꯔꯇꯣꯟ ꯊꯅꯝꯒꯦ꯫" ꯔꯣꯖꯔꯁꯨ ꯇꯞꯅ, "ꯑꯧ꯫" ꯋꯥ ꯂꯥꯡ ꯉꯥꯡꯅꯕ ꯐꯥꯎ ꯏꯀꯥꯏꯅꯔꯝꯃꯤ꯫ ꯑꯗꯨꯕꯨ ꯅꯨꯄꯥ ꯑꯣꯏꯔꯨꯕꯅ ꯑꯅꯤꯃꯛ ꯏꯀꯥꯏꯕ ꯊꯥꯗꯣꯛꯂꯒ ꯖꯦꯀꯣꯕꯅ, "ꯁꯪꯂꯗꯤ ꯅꯪꯁꯨ ꯂꯥꯛꯑꯣ꯫" ꯔꯣꯖꯔꯗꯤ ꯈꯪꯗꯕꯅꯤꯅ, "ꯀꯩ ꯂꯩꯒꯦ?" "ꯍꯌꯦꯡ ꯑꯩꯒꯤ ꯌꯨꯝ ꯁꯪꯒꯥꯕꯅꯦ꯫" "ꯑꯣ, ꯃꯑꯣꯡ ꯌꯦꯡꯒꯦ꯫" ꯖꯦꯀꯣꯕ ꯃꯈꯥ ꯇꯥꯕ ꯉꯝꯂꯨꯗ꯭ꯔꯦ, ꯃꯔꯝꯗꯤ ꯃꯔꯨꯞꯇꯨꯒꯤ ꯄꯨꯛꯆꯦꯜ ꯑꯣꯟꯈ꯭ꯔꯦ ꯍꯥꯏꯕ ꯃꯍꯥꯛꯁꯨ ꯈꯪꯂꯝꯃꯤ꯫ ꯀꯩꯒꯨꯝꯕ ꯂꯥꯛꯅꯤꯡꯕ ꯑꯣꯏꯔꯗꯤ ꯍꯣꯏ ꯂꯥꯛꯀꯦ ꯍꯥꯏꯔꯛꯄꯁꯨ ꯌꯥꯔꯤꯕꯅꯤ, ꯂꯥꯛꯇ꯭ꯔꯃꯛꯁꯨ꯫ ꯑꯗꯨꯕꯨ ꯃꯑꯣꯡ ꯌꯦꯡꯒꯦ ꯍꯥꯏꯕꯗꯨꯗ ꯖꯦꯀꯣꯕ ꯋꯥ ꯉꯥꯡꯕ ꯉꯝꯗꯦ꯫ "ꯆꯠꯂꯨꯈꯤꯒꯦ꯫" ꯑꯗꯨꯈꯛ ꯍꯥꯏꯔꯝꯂꯒ ꯃꯥꯁꯨ ꯃꯌꯨꯝꯗ ꯆꯠꯈ꯭ꯔꯦ꯫ ꯔꯣꯖꯔꯁꯨ ꯅꯍꯥꯟꯈꯩꯗꯤ ꯊꯣꯏꯅꯕꯨ ꯌꯦꯡꯂꯨꯗꯕꯅꯤ꯫ ꯉꯁꯤꯗꯤ ꯀꯩ ꯅꯨꯃꯤꯠꯅꯣ ꯈꯪꯗꯦ, ꯒꯦꯠꯇꯒꯤ ꯊꯣꯔꯛꯂꯒ ꯖꯦꯀꯣꯕꯀꯤ ꯃꯌꯨꯝꯗꯨ ꯃꯨꯟꯅ ꯌꯦꯡꯉꯤ꯫ ꯕꯥ! ꯉꯥꯏꯍꯥꯛꯇꯪ ꯋꯥꯈꯜꯗꯨ ꯑꯣꯏꯔꯨꯗꯕꯅ ꯂꯝꯕꯤꯗ ꯆꯠꯂꯤꯕ ꯖꯦꯀꯣꯕꯇ ꯔꯣꯖꯔꯅ ꯀꯟꯅ ꯂꯥꯎꯔꯛꯏ, "ꯚꯥꯏ, ꯅꯪꯒꯤ ꯌꯨꯝꯁꯤꯗꯤ ꯅꯩꯔꯦ!" ꯖꯦꯀꯣꯕ ꯉꯛꯄꯗꯤ ꯐꯥꯎꯏ꯫ ꯃꯃꯥꯏꯗꯨ ꯁꯠ ꯂꯩꯊꯣꯔꯛꯏ, ꯑꯗꯨꯒ ꯅꯣꯛꯃꯤ ꯅꯣꯛꯃꯤ, "ꯅꯪꯁꯨ ꯁꯥꯁꯤꯔꯣ?" ꯔꯣꯖꯔꯗꯤ ꯚꯥꯞ ꯑꯣꯏꯍꯧꯗꯕꯒꯤ ꯍꯥꯏꯈꯤꯕꯅꯤ꯫ ꯖꯦꯀꯣꯕꯇꯤ ꯃꯥꯒꯤ ꯍꯥꯟꯅꯒꯤ ꯕꯦꯁ ꯐ꯭ꯔꯦꯟꯗꯨꯅꯤ ꯈꯜꯂꯒ ꯈꯨꯝꯖꯔꯛꯈꯤꯕꯅꯤ꯫ ꯖꯦꯀꯣꯕꯀꯤ ꯄꯥꯎꯈꯨꯝꯗꯨꯗ ꯔꯣꯖꯔꯗꯨ ꯃꯊ꯭ꯋꯥꯏ ꯅꯨꯡꯉꯥꯏꯇ꯭ꯔꯗꯨꯅ, "ꯑꯩꯗꯤ ꯃꯄꯣꯛꯁꯤꯒꯤ ꯑꯣꯏꯔꯔꯣꯏꯗ" ꯑꯗꯨ ꯍꯥꯏꯔꯝꯂꯒ ꯃꯌꯨꯝꯗ ꯆꯪꯈ꯭ꯔꯦ꯫ ꯆꯠꯂꯝꯕ ꯖꯦꯀꯣꯕꯇꯨ ꯈꯣꯡ ꯊꯥꯡꯕ ꯉꯝꯗ ꯔꯣꯖꯔ ꯆꯪꯈꯤꯕꯗꯨ ꯑꯗꯨꯝ ꯌꯦꯡꯖꯍꯧꯏ꯫ ꯃꯇꯣꯝꯇ ꯈꯟꯖꯩ, "ꯑꯩꯅ ꯉꯝꯂꯒ ꯅꯪꯅ ꯀꯩꯒꯤ ꯉꯝꯂꯣꯏ ꯚꯥꯏ? ꯑꯩꯉꯣꯟꯗ ꯑꯍꯦꯟꯕ ꯄꯥꯋꯔ ꯌꯥꯎꯗꯦ꯫ ꯅꯪ ꯑꯩ ꯆꯞ ꯃꯥꯟꯅꯩ꯫ ꯑꯗꯨꯛ ꯄꯨꯛꯅꯤꯡ ꯁꯣꯟꯊꯔꯤꯕ ꯀꯩꯒꯤꯅꯣ? ꯑꯩꯒꯤꯗꯃꯛꯇ ꯅꯪꯅ ꯂꯦꯞꯄꯤꯔꯝꯕꯗꯣ ꯍꯧꯖꯤꯛꯇꯤ ꯅꯪꯒꯤꯗꯃꯛꯇ ꯑꯩꯅ ꯂꯦꯞꯀꯅꯤ꯫" ꯃꯊꯟꯇ ꯋꯥꯈꯜ ꯅꯨꯡꯉꯥꯏꯇꯅ ꯖꯦꯀꯣꯕꯇꯨ ꯃꯌꯨꯝꯗ ꯆꯪꯂꯛꯏ꯫ ꯆꯥꯎꯍꯜꯁꯨ ꯃꯥꯕꯨ ꯉꯥꯏꯔꯝꯃꯤ꯫ "ꯑꯇꯣꯝꯕ, ꯂꯣꯏꯔꯕ꯭ꯔꯥ?" ꯖꯦꯀꯣꯕ ꯃꯪꯂꯝꯕꯗꯨ ꯒ꯭ꯌꯥꯟ ꯂꯥꯛꯏ꯫ "ꯍꯣꯏ ꯀꯀꯥ, ꯂꯣꯏꯔꯦ꯫" "ꯐꯔꯦ, ꯑꯗꯨꯗꯤ ꯀꯀꯥ ꯑꯃꯨꯛ ꯆꯠꯂꯒꯦꯀꯣ꯫" "ꯍꯣꯏ ꯀꯀꯥ꯫" ꯆꯥꯎꯍꯜꯁꯨ ꯆꯠꯈ꯭ꯔꯦ꯫ ꯖꯦꯀꯣꯕ ꯁꯨꯃꯥꯡꯗ ꯊꯥꯔꯤꯕ ꯆꯧꯀ꯭ꯔꯤ ꯑꯃꯗ ꯐꯝꯃꯒ ꯃꯪꯗꯨꯅ ꯂꯩ꯫ ꯋꯥꯔꯛꯂꯕ ꯃꯇꯝꯗ ꯂꯛꯀ ꯍꯦꯛ ꯍꯦꯛ ꯁꯔꯥꯛ ꯁꯥꯟꯅꯗꯨꯅ ꯂꯩꯖꯔꯝꯕ ꯖꯦꯀꯣꯕꯅꯤ꯫ ꯂꯛꯅ ꯃꯍꯥꯛꯄꯨ ꯊꯥꯗꯣꯛꯇꯨꯅ ꯆꯠꯈ꯭ꯔꯕꯁꯨ, ꯃꯥꯒꯤ ꯃꯆꯥ ꯑꯍꯨꯝꯗꯨꯅ ꯃꯍꯨꯠ ꯁꯤꯟꯖꯔꯝꯕꯅꯤ꯫ ꯑꯗꯨꯕꯨ ꯍꯨꯏ ꯑꯍꯨꯝꯗꯨꯁꯨ ꯇ꯭ꯔꯦꯅꯤꯡ ꯃꯐꯝꯗ ꯂꯩꯈꯤꯕꯅ, ꯆꯥꯎꯈ꯭ꯔꯕ ꯁꯨꯃꯥꯡ ꯌꯨꯝ ꯏꯪꯈꯣꯜ ꯑꯗꯨ ꯏꯆꯤꯛ ꯆꯤꯛꯅ ꯃꯇꯣꯝꯇ ꯐꯝꯗꯨꯅ ꯂꯩ꯫ ꯐꯝꯂꯝꯕꯗꯒꯤ ꯃꯥꯡꯒꯣꯟꯗ ꯊꯦꯠꯂꯤꯕ ꯂꯛꯀꯤ ꯐꯣꯇꯣꯗꯨꯗ ꯌꯦꯡꯂꯨꯏ꯫ "ꯂꯛ, ꯅꯪꯒꯤ ꯅꯆꯥ ꯑꯍꯨꯝꯗꯨ ꯑꯩꯅ ꯇ꯭ꯔꯦꯅꯤꯡ ꯊꯥꯈ꯭ꯔꯦ꯫ ꯑꯗꯨꯁꯨ ꯂꯃꯟ ꯈꯨꯝꯅꯕꯒꯤꯗꯃꯛꯅꯤ꯫ ꯌꯦꯡꯉꯨ ꯂꯛ, ꯑꯩꯒꯤ ꯕꯦꯁ ꯐ꯭ꯔꯦꯟ ꯔꯣꯖꯔꯅ ꯉꯁꯤꯗꯤ ꯑꯩꯉꯣꯟꯗ ꯀꯧꯔꯛꯑꯦ꯫ ꯑꯩꯒꯤ ꯃꯔꯨꯞ ꯃꯄꯥꯡ ꯁꯪꯒꯕꯨꯗꯤ ꯅꯣꯡꯃ ꯅꯣꯡꯃꯒꯤ ꯏꯁꯤꯡ ꯏꯆꯥꯎꯒꯨꯝ ꯍꯦꯟꯒꯠꯂꯛꯑꯦ꯫ ꯑꯗꯨꯕꯨ ꯊꯃꯣꯏꯁꯤꯗꯗꯤ ꯔꯣꯖꯔ ꯅꯠꯇꯅ ꯀꯅꯥꯕꯨꯁꯨ ꯀ꯭ꯂꯣꯁ ꯑꯣꯏꯌꯨ ꯌꯥꯗꯦ꯫" ꯑꯗꯨ ꯍꯥꯏꯔꯒ ꯃꯄꯤꯗꯨ ꯇꯞ ꯇꯞ ꯇꯥꯔꯛꯏ꯫ ꯄꯣꯀꯦꯠꯇ ꯌꯥꯎꯔꯤꯕ ꯐꯣꯟꯗꯨ ꯂꯧꯊꯣꯛꯂꯒ, "ꯇꯨ, ꯃꯥꯅ ꯊꯥꯏꯅ ꯄꯤꯔꯝꯕ ꯐꯣꯟꯅꯦ꯫ ꯑꯩ ꯍꯧꯖꯤꯛꯁꯨ ꯄꯥꯏꯔꯤꯌꯦ ꯂꯛ꯫ ꯑꯩꯒꯤ ꯄꯨꯟꯁꯤꯗ ꯔꯣꯖꯔ ꯑꯃꯗꯤ ꯂꯛ, ꯅꯈꯣꯏ ꯑꯅꯤꯗꯤ ꯀꯥꯎꯕ ꯉꯝꯂꯔꯣꯏꯌꯦ꯫" ꯑꯗꯨ ꯍꯥꯏꯔꯒ ꯊꯦꯝꯖꯤꯟꯕꯤꯅꯕ ꯀꯅꯥꯁꯨ ꯂꯩꯇ꯭ꯔꯕ ꯃꯇꯝ ꯑꯗꯨꯗ ꯖꯦꯀꯣꯕ ꯄꯦꯟꯅ ꯀꯞꯆꯩ꯫ ꯄꯩꯁꯥꯅ ꯂꯩꯕ ꯌꯥꯗꯕ ꯀꯌꯥꯁꯨ ꯂꯩ ꯍꯥꯏꯕꯗꯨ ꯖꯦꯀꯣꯕꯀꯤ ꯃꯐꯝꯗꯁꯨ ꯊꯣꯛꯂꯔꯦ꯫ ꯂꯥꯛꯂꯔꯣꯏꯗꯕ ꯂꯛꯄꯨ ꯑꯃꯨꯛ ꯑꯃꯨꯛ ꯅꯤꯡꯁꯤꯡꯂꯒ ꯀꯞꯆꯕ, ꯍꯧꯈ꯭ꯔꯕ ꯃꯔꯨꯞ ꯑꯅꯤꯒꯤ ꯅꯨꯡꯁꯤ ꯃꯔꯤ ꯑꯗꯨꯕꯨ ꯅꯤꯡꯁꯤꯡꯂꯨꯔꯒ ꯀꯞꯆꯕ, ꯁꯤ ꯅꯠꯇꯅ ꯎꯄꯥꯏ ꯂꯩꯔꯝꯗꯦ꯫ ꯅꯨꯃꯤꯠꯇꯨ ꯍꯧꯈ꯭ꯔꯦ꯫ ꯌꯨꯝ ꯁꯪꯒꯥꯕ ꯅꯨꯃꯤꯠꯀ ꯑꯣꯏꯔꯦ, ꯃꯤꯔꯣꯜꯒ ꯂꯩꯖꯗ꯭ꯔꯦ꯫ ꯆꯥꯎꯍꯜꯒ ꯆꯥꯎꯕꯤꯒꯁꯨ ꯃꯆꯥꯗ ꯃꯆꯥꯗꯧꯅ ꯈꯟꯖꯕꯅꯤꯅ ꯉꯟꯇꯥꯅ ꯂꯥꯛꯇꯨꯅ ꯀꯣꯏꯆꯦꯟ ꯆꯦꯜꯂꯔꯦ꯫ ꯑꯋꯥꯠ ꯑꯄꯥ ꯄꯨꯝꯕ ꯖꯦꯁꯄꯔꯒ ꯖꯦꯛꯀꯅ ꯍꯣꯠꯅꯔꯤ꯫ ꯁꯦꯜ ꯄꯥꯏꯔꯦ ꯀꯥꯏꯅ ꯃꯨꯛꯄꯤꯗꯧꯕ ꯖꯦꯀꯣꯕ ꯅꯠꯇꯦ꯫ ꯅꯨꯄꯤ ꯑꯉꯥꯡꯒꯤ ꯊꯕꯛꯀ ꯈꯥꯏꯗꯈꯩ ꯃꯥꯁꯨ ꯃꯅꯤꯡ ꯃꯃꯥꯡ ꯀꯣꯏꯆꯦꯟ ꯆꯦꯟꯗꯨꯅ ꯍꯣꯠꯅꯔꯤ꯫ ꯌꯨꯝꯗꯨꯒꯤ ꯃꯔꯨꯑꯣꯏꯕ ꯐꯔꯅꯤꯆꯔ ꯀꯩꯀꯥꯁꯨ ꯄꯨꯔꯛꯇꯨꯅ ꯃꯌꯥꯝ ꯆꯪꯗꯅ ꯊꯥꯡꯖꯤꯜꯂꯤ꯫ ꯌꯨꯝ ꯁꯪꯒꯥꯕ ꯈꯛꯇ ꯅꯠꯇꯦ, ꯎꯄꯨ ꯀꯥꯡꯊꯣꯜ ꯐꯥꯎ VIP ꯉꯥꯛꯇ ꯂꯩꯔꯗꯨꯅ ꯏꯃꯨꯡꯗꯨꯗ ꯊꯅꯝꯃꯤ꯫ ꯐ꯭ꯂꯦꯠ ꯇꯤꯚꯤꯒꯗꯨ ꯑꯅꯤ ꯂꯩꯔꯒ ꯋꯥꯜꯗ ꯅꯞꯅꯕ ꯃꯤ ꯀꯧꯗꯨꯅ ꯁꯦꯝꯍꯜꯂꯤ꯫ ꯃꯌꯥꯝꯗꯨ ꯀꯛꯆꯦꯡꯗꯧꯅ ꯉꯥꯏꯍꯥꯛꯇ ꯇꯨꯃꯤꯟꯅ ꯂꯩꯅꯗꯦ꯫ ꯑꯃꯒ ꯑꯃꯒ ꯀꯣꯏꯆꯦꯟ ꯆꯦꯟꯗꯨꯅ ꯍꯣꯠꯅꯔꯤ꯫ ꯇꯥꯟꯖꯥ ꯑꯗꯨꯗ ꯎꯄꯨ ꯃꯃꯥꯏ ꯇꯔꯨꯛ ꯂꯣꯡꯕ ꯑꯗꯨꯁꯨ ꯇꯥꯇꯥꯗꯒꯤ ꯄꯣꯔꯛꯇꯨꯅ ꯗ꯭ꯔꯥꯏꯚꯔ ꯑꯗꯨꯅ, "ꯋꯦꯠ ꯈꯔ ꯂꯩ, ꯅꯨꯄꯥ ꯈꯔ ꯗꯔꯀꯥꯔ ꯑꯣꯏꯅꯤ꯫" ꯖꯦꯀꯣꯕꯅ, "ꯌꯥꯅꯤ, ꯌꯥꯅꯤ, ꯀꯧꯖꯔꯛꯀꯦ꯫ ꯖꯦꯁꯄꯔ, ꯖꯦꯛ, ꯃꯄꯥꯟꯗ ꯑꯝꯇ ꯊꯣꯔꯛꯑꯣ, ꯎꯄꯨꯁꯦ ꯑꯝꯇ ꯊꯥꯡꯖꯤꯟꯃꯤꯟꯅꯁꯦ꯫" ꯂꯩꯀꯥꯏꯒꯤ ꯃꯈꯥ ꯇꯥꯕ ꯅꯨꯄꯥ ꯃꯆꯥ ꯑꯅꯤꯒ ꯖꯦꯁꯄꯔ, ꯖꯦꯛ, ꯖꯦꯀꯣꯕ ꯃꯈꯣꯏ ꯃꯉꯥ ꯆꯪꯗꯅ ꯊꯥꯡꯅꯕ ꯍꯣꯠꯅꯩ꯫ ꯅꯥꯀꯟ ꯅꯥꯀꯟꯗ ꯑꯅꯤ ꯑꯅꯤ ꯄꯥꯏꯔꯒ ꯃꯅꯤꯡꯒꯤ ꯃꯌꯥꯏꯗ ꯖꯦꯀꯣꯕ ꯃꯇꯣꯝꯇ ꯄꯥꯏꯔꯝꯃꯤ꯫ ꯗ꯭ꯔꯥꯏꯚꯔ ꯑꯗꯨꯒ ꯂꯥꯛꯃꯤꯟꯅꯕ ꯃꯈꯣꯏ ꯑꯅꯤꯅ ꯃꯃꯥꯡꯒꯤ ꯃꯌꯥꯏꯗ ꯄꯥꯏꯔꯝꯃꯤ꯫ "ꯃꯌꯥꯝ ꯊꯥꯡꯂꯁꯦ꯫ ꯔꯦꯗꯤ, ꯋꯥꯟ, ꯇꯨ, ꯊ꯭ꯔꯤ꯫" ꯃꯌꯥꯝꯗꯨ ꯊꯥꯡꯒꯠꯄ ꯍꯧꯕꯒ ꯖꯦꯀꯣꯕꯅ ꯄꯥꯏꯔꯤꯕ ꯃꯌꯥꯏꯗꯨꯒꯤ ꯍꯥꯏꯔꯞ ꯈꯔ ꯆꯠꯊꯣꯛꯂꯒ ꯔꯣꯖꯔꯁꯨ ꯊꯥꯡꯒꯠꯄ ꯌꯥꯎꯔꯛꯏ꯫ ꯖꯦꯀꯣꯕ ꯁꯥꯡꯗꯣꯛꯂꯒ ꯔꯣꯖꯔꯗ ꯌꯦꯡꯂꯛꯏ꯫ ꯔꯣꯖꯔ ꯎꯁꯤꯟꯅꯗ ꯊꯥꯡꯕꯗꯨ ꯑꯗꯨꯝ ꯌꯥꯎꯏ꯫ ꯖꯦꯀꯣꯕꯁꯨ ꯃꯣꯃꯣꯟ ꯅꯣꯛꯆꯩ, ꯃꯔꯨꯞꯅ ꯑꯗꯨꯝꯅ ꯌꯥꯎꯔꯛꯄꯗꯨꯗ ꯍꯦꯟꯅ ꯃꯄꯥꯡꯒꯜꯗꯨ ꯀꯟꯈꯠꯂꯛꯏ꯫" ꯆꯥꯎꯍꯜꯅ, "ꯉꯔꯥꯡꯅ ꯄꯣꯠ ꯆꯩꯁꯤꯡꯗꯨ ꯂꯣꯏꯁꯤꯜꯂꯝꯃꯗꯤ ꯐꯗꯧꯅꯤ꯫" ꯗ꯭ꯔꯥꯏꯚꯔ ꯑꯗꯨꯅ, "ꯈꯨꯔꯥ, ꯑꯩꯈꯣꯏꯅ ꯁꯣꯏꯕꯅꯤ꯫ ꯑꯇꯣꯞꯄꯒꯤ ꯂꯨꯍꯣꯡꯗꯧꯕ ꯑꯍꯨꯝ ꯂꯩꯕꯒꯤ ꯐꯔꯛ ꯇꯥꯕꯩꯅꯦ꯫" "ꯑꯣ, ꯐꯔꯦ ꯐꯔꯦ, ꯆꯤꯟꯅꯕ ꯉꯥꯛꯇꯅꯤ ꯑꯗꯨꯕꯨꯗꯤ꯫ ꯍꯩ, ꯑꯇꯣꯝꯕ, ꯊꯥꯡꯗꯣꯛ ꯊꯥꯡꯖꯤꯟ ꯌꯥꯕ ꯅꯠꯇꯕꯅꯤꯅ ꯊꯝꯂꯤꯉꯩꯗ ꯃꯐꯝ ꯆꯥꯕ ꯌꯦꯡꯍꯧꯔꯣꯀꯣ꯫" "ꯍꯣꯏ ꯀꯀꯥ꯫" ꯄꯣꯠ ꯆꯩꯁꯤꯡꯗꯨ ꯃꯐꯝ ꯆꯥꯅ ꯆꯥꯅ ꯁꯦꯝꯕ ꯁꯥꯕ ꯂꯣꯏꯔꯦ꯫ ꯖꯦꯀꯣꯕꯅ, "ꯑꯩꯁꯨ ꯏꯔꯨ ꯃꯥꯏꯊꯔꯨꯈꯤꯒꯦ꯫" ꯑꯗꯨ ꯍꯥꯏꯔꯝꯂꯒ ꯖꯦꯀꯣꯕꯇꯤ ꯋꯥꯁꯔꯨꯝ ꯆꯪꯈ꯭ꯔꯦ꯫ ꯔꯣꯖꯔꯗꯤ ꯊꯕꯛ ꯈꯔ ꯃꯇꯦꯡ ꯄꯥꯡꯂꯝꯂꯒ ꯃꯄꯥꯟꯒꯤ ꯆꯧꯀ꯭ꯔꯤ ꯊꯥꯔꯤꯕꯁꯤꯡꯗꯨꯗ ꯇꯨꯃꯤꯟꯅ ꯐꯝꯗꯨꯅ ꯂꯩ꯫ ꯉꯥꯏꯍꯥꯛꯀꯤ ꯃꯇꯨꯡꯗ ꯖꯦꯀꯣꯕꯁꯨ ꯐ꯭ꯔꯦꯁ ꯑꯣꯏꯔꯗꯨꯅ ꯊꯣꯔꯛꯄꯗ, "ꯔꯣꯖꯔꯗꯤ?" ꯖꯦꯁꯄꯔꯅ, "ꯍꯧꯖꯤꯛ ꯋꯥꯏꯗ ꯂꯩꯔꯝꯕꯅꯤ, ꯈꯪꯗꯤꯌꯦ꯫" ꯖꯦꯀꯣꯕ ꯇꯥꯋꯦꯜ ꯑꯗꯨꯒ ꯃꯄꯥꯟꯗ ꯄ꯭ꯔꯞ ꯄ꯭ꯔꯞ ꯊꯣꯔꯛꯏ꯫ ꯖꯦꯁꯄꯔꯁꯨ ꯇꯨꯡ ꯏꯟꯅꯔꯛꯏ꯫ ꯆꯥꯎꯍꯜꯒ ꯂꯩꯒꯤ ꯒꯝꯂꯥꯁꯤꯡꯗꯨ ꯃꯐꯝ ꯆꯥꯅ ꯆꯥꯅ ꯊꯥꯡꯗꯣꯛ ꯊꯥꯡꯖꯤꯟ ꯇꯧꯔꯝꯕꯗꯨ ꯎꯕꯗ ꯁꯣꯔꯗꯨ ꯁꯥꯡꯅ ꯍꯣꯟꯗꯣꯛꯆꯩ꯫ "ꯀꯀꯥ, ꯐꯩꯖꯣꯝꯁꯦ ꯑꯝꯇ ꯁꯦꯠꯄꯤꯌꯣ꯫" "ꯍꯣꯏ, ꯍꯣꯏ, ꯂꯥꯛꯑꯒꯦ, ꯂꯥꯛꯑꯒꯦ꯫" ꯖꯦꯁꯄꯔ ꯉꯛꯅ, "ꯑꯦ, ꯀꯩꯅꯣ ꯍꯥꯏꯁꯤꯕꯣ? ꯑꯩꯅ ꯀꯣꯠ ꯇꯥꯏ ꯁꯨꯠꯀ ꯔꯦꯗꯤꯗ ꯊꯝꯃꯕꯅꯦ꯫ ꯕꯦꯡꯛꯀꯤ ꯁ꯭ꯇꯥꯐꯁꯤꯡꯁꯨ ꯂꯥꯛꯀꯅꯤ, ꯑꯇꯣꯞꯄ ꯀꯝꯄꯦꯅꯤꯒꯤ ꯃꯤꯌꯥꯝꯁꯨ ꯂꯥꯛꯀꯅꯤ꯫ ꯈꯔ ꯒꯁ ꯂꯩꯁꯤ ꯀꯩꯗꯧꯔꯒꯦ?" ꯖꯦꯀꯣꯕ ꯉꯥꯏꯍꯥꯛ ꯈꯟꯖꯥꯟꯅꯩ, ꯑꯗꯨꯒ, "ꯚꯥꯏ, ꯑꯩ ꯀꯩ ꯗ꯭ꯔꯦꯁ ꯍꯥꯞꯄꯨꯒꯦ?" ꯔꯣꯖꯔ ꯅꯣꯛꯃꯤ ꯅꯣꯛꯃꯤ, "ꯚꯥꯏꯅ ꯄꯥꯝꯕꯗꯣ ꯍꯥꯞꯄꯣ꯫" "ꯑꯣꯀꯦ, ꯑꯗꯨꯗꯤ ꯀꯀꯥ, ꯐꯩꯖꯣꯝꯁꯦ ꯁꯦꯠꯄꯤꯌꯣ, ꯃꯥꯂꯦꯝ ꯂꯩꯁꯥꯒ ꯅꯝꯊꯒꯦ꯫ ꯑꯗꯣ ꯚꯥꯏ, ꯂꯣꯏꯔꯗꯤ ꯏꯃꯨꯡꯗ ꯆꯪꯉꯣ꯫" "ꯍꯣꯏ ꯚꯥꯏ꯫" ꯆꯥꯎꯍꯜꯁꯨ ꯏꯃꯨꯡꯗ ꯆꯪꯈ꯭ꯔꯦ꯫ ꯔꯣꯖꯔꯁꯨ ꯃꯄꯥꯟꯒꯤ ꯊꯕꯛ ꯈꯔ ꯂꯣꯏꯁꯤꯜꯂꯝꯂꯒ ꯏꯃꯨꯡꯗ ꯆꯪꯂꯛꯏ꯫ ꯖꯦꯛꯇꯤ ꯕꯥꯃꯣꯟ ꯃꯌꯥꯝꯒꯤ ꯑꯋꯥꯠ ꯑꯄꯥ ꯀꯣꯏꯆꯦꯟ ꯆꯦꯜꯂꯤ꯫ ꯔꯣꯖꯔꯅ ꯏꯃꯨꯡꯗ ꯆꯪꯂꯛꯄꯗ ꯖꯦꯀꯣꯕꯇꯨ ꯐꯣꯟ ꯋꯥꯔꯤ ꯁꯥꯟꯅꯔꯝꯃꯤ꯫ "ꯌꯥꯅꯤ, ꯌꯥꯅꯤ, ꯑꯩ ꯃꯤ ꯊꯥꯗꯣꯛꯆꯔꯛꯀꯦ꯫ ꯖꯦꯁ, ꯃꯄꯥꯟꯗ ꯑꯝꯇ ꯊꯣꯛꯑꯣ꯫ ꯀꯝꯄꯦꯅꯤꯒꯤ ꯃꯤ ꯂꯥꯛꯀꯅꯤ, ꯌꯨꯝ ꯗꯥꯏꯔꯦꯛ ꯈꯪꯗꯦ ꯍꯥꯏ꯫" ꯍꯣꯏ, ꯍꯣꯏ꯫ ꯑꯣ, ꯊꯣꯔꯛꯂꯅꯤ, ꯊꯝꯖꯔꯒꯦ꯫" ꯐꯣꯟꯗꯨ ꯊꯝꯈꯤꯕꯒ ꯀꯃꯟ ꯔꯨꯝꯒꯤ ꯇꯦꯕꯜ ꯑꯗꯨꯗ ꯐꯣꯟꯗꯨ ꯊꯝꯃꯤ꯫ ꯑꯗꯨꯒ ꯆꯥꯎꯍꯜꯅ ꯐꯩꯖꯣꯝ ꯑꯃꯨꯛ ꯁꯦꯠꯄ ꯍꯧꯔꯝꯃꯤ꯫ ꯔꯣꯖꯔ ꯁꯨꯝ ꯐꯝꯂꯝꯕꯗꯒꯤ ꯇꯦꯕꯜꯗ ꯂꯩꯔꯤꯕ ꯐꯣꯟ ꯑꯗꯨ ꯎꯔꯛꯏ꯫